ꯃꯌꯥꯝ ꯉꯁꯤꯒꯤ ꯑꯩꯒꯤ ꯏꯟꯁꯥꯡ ꯃꯊꯦꯜꯗꯤ ꯁꯦ ꯑꯋꯥꯊꯕꯤꯁꯤꯅꯦ ꯑꯗꯒꯤ ꯁꯤꯒꯤ ꯃꯪꯒꯟ ꯀꯛꯇꯛꯁꯤꯅꯦ ꯆꯒꯦꯝ ꯈꯔ ꯍꯥꯞꯆꯔꯦ ꯑꯗꯨꯒ ꯁꯤ ꯎꯇꯤ ꯑꯃ ꯇꯧꯖꯔꯛꯀꯦ ꯑꯗꯨꯒ ꯉꯥꯔꯤꯡꯈꯥ ꯁꯦ ꯉꯥꯔꯤꯡꯈꯥꯅꯦ ꯑꯗꯨꯒ ꯁꯦ ꯉꯥꯔꯤꯡꯈꯥꯒꯤ ꯑꯩꯅ ꯂꯣꯏ ꯆꯥꯝꯕ ꯈꯣꯠꯄ ꯂꯣꯏꯔꯦ ꯄꯣꯡ ꯍꯋꯥꯏ ꯈꯔ ꯍꯥꯞꯄꯦ ꯈꯥꯃꯦꯟ ꯈꯔ ꯍꯥꯞꯄꯦ ꯑꯗꯣ ꯃꯣꯔꯣꯛ ꯑꯇꯦꯛꯄ ꯁꯤꯗ ꯃꯔꯣꯏ ꯃꯄꯥꯡ ꯂꯩꯔꯦ ꯑꯗꯨ ꯁꯤ ꯇꯧꯔꯒ ꯉꯥꯔꯤꯡꯈꯥ ꯀꯥꯡꯍꯧ ꯑꯃ ꯉꯧꯖꯔꯛꯀꯦ ꯑꯗꯨꯒ ꯎꯇꯤ ꯊꯣꯡꯕꯅꯤ나 ꯁꯦ ꯎ ꯃꯣꯔꯣꯛꯁꯤꯅꯦ ꯑꯗꯒꯤ ꯁꯤ ꯅꯨꯡꯁꯤꯗꯥꯛ ꯃꯌꯥꯡ ꯇꯣꯟ ꯇꯣꯅꯤꯡꯈꯣꯛ ꯇꯤꯜꯍꯧ ꯃꯆꯦꯠ ꯑꯃ ꯇꯧꯔꯒ ꯊꯥꯛꯑꯒ ꯃꯣꯔꯣꯛ ꯑꯃ ꯐꯖꯅ ꯃꯦꯠꯂꯒꯦ ꯎꯇꯤ ꯊꯣꯡꯕꯅꯤꯅ ꯑꯗꯣ ꯃꯌꯥꯝ ꯏꯟꯖꯥꯡ ꯁꯦꯝꯕ ꯍꯧꯅꯕ ꯇꯧꯔꯒꯦ ꯑꯇꯩꯗꯤ ꯂꯣꯏ ꯆꯥꯝꯃꯦ ꯁꯤꯝꯇ ꯉꯥꯏꯔꯦ ꯍꯧꯖꯤꯛ ꯑꯋꯥꯊꯕꯤꯁꯤꯝꯇ ꯉꯥꯏꯔꯦ ꯁꯦꯝꯒꯗꯕ ꯑꯋꯥꯊꯕꯤꯁꯦ ꯈꯣꯛꯄ ꯍꯧꯔꯒꯦ ꯁꯦꯝꯕ ꯍꯧꯔꯒꯦ ꯑꯗꯨꯒ ꯅꯥꯀꯨꯞꯄꯤꯁꯤꯒ ꯁꯣꯏꯈꯤꯅꯤ ꯑꯋꯥꯊꯕꯤꯁꯦ ꯍꯩꯖꯤꯡ ꯐꯥꯔꯝꯃꯤ ꯍꯥꯎꯔꯅꯤ ꯍꯩꯖꯤꯡ ꯐꯥꯔꯒꯅ ꯍꯦꯜꯂꯦ ꯃꯍꯥꯎ ꯂꯩꯕ ꯃꯔꯨ ꯃꯨꯔꯤꯁꯦ ꯍꯩꯖꯤꯡ ꯐꯥꯔꯦꯕ ꯃꯁꯥꯗꯤ ꯃꯨꯟꯗ꯭ꯔꯁꯨ ꯂꯣꯏꯔꯦ ꯑꯋꯥꯊꯕꯤ ꯈꯣꯛꯄ ꯑꯋꯥꯊꯕꯤꯁꯦ ꯁꯨꯃꯥꯏꯅ ꯆꯥꯝꯊꯣꯛꯑꯦ ꯃꯥꯗꯤ ꯂꯩꯈꯣꯝ ꯂꯩꯅꯥꯡ ꯄꯛꯄ ꯑꯗꯒꯤ ꯀꯩꯀꯩ ꯇꯤꯟꯖꯥꯡ ꯌꯥꯎꯕ ꯅꯠꯇꯕꯅꯤꯅ ꯁꯨꯃꯥꯏꯅ ꯁꯤ ꯁꯨꯝ ꯆꯥꯝꯃꯒ ꯇꯣꯛꯑꯦ ꯑꯩꯅ ꯑꯋꯥꯊꯕꯤ ꯎꯇꯤꯁꯦ ꯌꯥꯝ ꯆꯥꯅꯤꯡꯕ ꯍꯥꯏꯇꯥꯔꯦ ꯁꯤꯅ ꯁꯣꯛ ꯇꯧꯅꯕ ꯎꯇꯤꯒꯤ ꯁꯣꯛ ꯇꯧꯅꯕ ꯈꯤꯇꯪ ꯑꯃ ꯑꯗꯒꯤ ꯎꯇꯤꯗ ꯊꯥꯛꯅꯕ ꯈꯤꯇꯪ ꯑꯃ ꯑꯣꯏꯔꯅꯤ ꯁꯤꯅ ꯎꯇꯤꯗ ꯊꯥꯛꯅꯕ ꯑꯣꯏꯒꯦ ꯈꯤꯇꯪ ꯁ꯭ꯋꯥꯏꯗ ꯍꯥꯟꯅ ꯁꯣꯏꯗꯣꯛꯀꯦ ꯃꯈꯣꯛ ꯈꯔ ꯁꯣꯏꯗꯣꯛꯈ꯭ꯔꯦ ꯁꯤꯅ ꯁꯣꯛ ꯇꯧꯅꯕ ꯈꯤꯇꯪ ꯑꯃ ꯁꯨꯃꯥꯏꯅ ꯇꯧꯔꯒꯦ ꯌꯥꯅꯤ ꯁꯣꯛꯀꯦ ꯌꯥꯝ ꯇꯧꯔꯔꯣꯏ ꯃꯔꯣꯏ ꯌꯥꯝꯗꯦ ꯊꯥꯛꯅꯅꯕꯁꯤꯅ ꯈꯔ ꯀꯨꯞꯅ ꯁꯨꯃꯥꯏꯅ ꯁꯣꯏꯕꯅ ꯅꯨꯡꯉꯥꯏ ꯑꯩꯅ ꯅꯍꯥꯟꯁꯦ ꯑꯩꯈꯣꯏꯗꯒꯤ ꯂꯦꯜꯂꯒ ꯆꯥꯝꯊꯣꯛꯑ ꯊꯝꯃꯕꯅꯦ ꯁꯤꯅ ꯀꯥꯡꯍꯧ ꯉꯥꯔꯤꯡꯈꯥꯒꯤ ꯃꯣꯔꯣꯛ ꯇꯈꯥꯏ ꯈꯔ ꯊꯥꯛꯀꯦ ꯑꯀꯨꯞꯄ ꯈꯔ ꯊꯥꯛꯀꯦ ꯃꯣꯔꯣꯛ ꯁꯤꯗꯅꯗꯤ ꯁꯥꯔꯣꯏ ꯍꯥꯎꯔꯣꯏ ꯃꯣꯔꯣꯛ ꯈꯥꯏꯕ ꯂꯣꯏꯔꯦ ꯍꯧꯖꯤꯛ ꯏꯟꯁꯥꯡ ꯊꯣꯡꯕ ꯍꯧꯅꯕ ꯇꯧꯖꯔꯒꯦ ꯃꯩ ꯊꯥꯒꯠꯂꯒꯦ ꯁꯨꯃꯥꯏꯅ ꯎꯌꯥꯟꯁꯦ ꯊꯥꯡꯒꯠꯂꯒꯦ ꯎꯇꯤꯅꯤꯅ ꯁꯤ ꯃꯍꯤꯁꯦ ꯈꯔ ꯍꯥꯟꯅ ꯁꯨꯃꯥꯏꯅ ꯍꯥꯞꯄꯅꯤ ꯌꯥꯔꯦ ꯑꯗꯨꯒ ꯁꯣꯗꯥꯕꯥꯏꯒꯞꯁꯦ ꯏꯁꯤꯡ ꯏꯪꯉꯤꯉꯩꯗ ꯑꯣꯏꯅ ꯍꯥꯞꯆꯤꯜꯂꯒꯦ ꯁꯨꯃꯥꯏꯅ खर थाक्चलगे मही सारे कहीं हापचलगे हवाईजे हवाईगा चेंगनी तो सुमानी तो पुलप चामब याना सिंग सौगल अवाथबीसे हापे उती की अवाथबीसे हापचलगे हवाई चोंगन ngahakang sauhalle nore hapchalle somdana ngaringa se ngokhatna mai thagatlage khang thangatlage kanghogi thau hairage refine ngaugi tawni do refine leramdre simaru pangge mulle ngaringa je mo hapna na tawre si ngari macha piktu je sinta hapchan gi mahau kan na na ngaringa je hapchalage uti je ain sawali je pungkha yang phajalaeba aduna sigi maroi na kopi je kitang hinna thakada je thakchalage soki na tabado antang okhai thanan mage duga kangau mo okke mahak sa kholaga sok tok chanya ne yare nang kitang ji tanga thamaga machal hapke ye hana khar mulhandra deba mahak ngaure masi anana sana machan je hapchal lage
ꯈꯥꯃꯦꯟꯒ ꯄꯣꯡ ꯍꯋꯥꯏꯒꯅꯤ ꯄꯣꯡ ꯍꯋꯥꯏ ꯃꯔꯨ ꯁꯨꯃꯥꯏꯅ ꯌꯥꯎꯕꯁꯦ ꯌꯥꯝ ꯍꯥꯎꯋꯦ ꯑꯩꯗꯤ ꯁꯦꯕꯣꯠ ꯃꯆꯥ ꯁꯨꯃꯥꯏꯅ ꯇꯧꯕꯁꯦ ꯎꯇꯤꯗ ꯁꯣꯏꯖꯟꯕ ꯌꯥꯝ ꯍꯥꯎꯋꯦꯕ ꯑꯗꯣ ꯁꯣꯛ ꯇꯧꯗ꯭ꯔꯤꯉꯩꯁꯤꯗ ꯁꯨꯃꯥꯏꯅ ꯑꯃꯨꯛꯇꯪ ꯁꯣꯏꯖꯟꯈꯤꯒꯦ ꯁꯦꯕꯣꯠꯁꯤꯁꯨ ꯃꯅꯝ ꯅꯨꯡꯁꯤꯌꯦꯕ ꯂꯣꯏꯔꯦ ꯁꯤ ꯑꯝꯇ ꯊꯥꯛꯆꯟꯒꯦ ꯎꯇꯤꯁꯦ ꯃꯨꯜꯂꯦꯗ ꯁꯤ ꯊꯥꯛꯆꯜꯂꯒ ꯑꯃꯨꯛꯇꯪ ꯁꯧꯒꯠꯍꯜꯂꯒ ꯁꯣꯛ ꯇꯧꯁꯜꯂꯗꯝꯅꯤ ꯑꯩꯅ ꯃꯩ ꯈꯤꯇꯪ ꯂꯩꯈꯠꯂꯨꯔꯦ ꯁꯨꯝ ꯃꯍꯤ ꯆꯣꯠ ꯆꯣꯠꯄꯗꯧꯅ ꯇꯧꯋꯦꯅ ꯑꯗꯨꯅ ꯑꯃꯨꯛꯇꯪꯒ ꯑꯣꯠꯀꯦ ꯁꯨꯃꯥꯏꯅ ꯃꯩ ꯂꯩꯈꯠꯇꯗꯤ ꯇꯧꯔꯣꯏꯗꯕꯅꯤꯁꯦ ꯑꯩꯅ ꯏꯆꯣꯠ ꯆꯣꯠꯂꯦꯅ ꯃꯩ ꯂꯩꯈꯠꯄ ꯌꯥꯔꯦ ꯀꯥꯡꯍꯧꯁꯦ ꯃꯣꯔꯣꯛ ꯑꯇꯦꯛꯄ ꯈꯤꯇꯪꯗꯤ ꯁꯨꯃꯥꯏꯅ ꯊꯥꯛꯆꯜꯂꯒꯦ ꯊꯥꯛꯆꯟꯕ ꯃꯇꯝ ꯌꯥꯔꯦ ꯁꯨꯃꯥꯏꯅ ꯁꯥꯒꯤꯁꯤꯅ ꯍꯣꯔꯦꯟ ꯑꯣꯠꯂꯒꯦ ꯁꯨꯃꯥꯏꯅ ꯁꯨꯝ ꯇꯧꯍꯜꯂꯒꯦ ꯎꯇꯤ ꯁꯣꯛ ꯇꯧꯅꯅꯕꯅꯤꯁꯦ ꯊꯥꯎ ꯁꯥꯔꯦ ꯇꯦꯖꯄꯥꯠ ꯊꯥꯗꯔꯒꯦ ꯏꯆꯝ ꯆꯝꯅ ꯃꯔꯣꯏ ꯈꯔ ꯊꯥꯛꯑꯒ ꯑꯩ ꯆꯦꯟꯊꯣꯛꯂꯛꯑꯦ ꯊꯣꯡꯉꯛꯇꯅ ꯍꯩꯔꯤꯕꯣꯞꯁꯦ ꯑꯍꯨꯝꯁꯤꯗꯪꯒ ꯊꯥꯛꯆꯟꯒꯦ ꯑꯗꯨꯒ ꯃꯔꯨ ꯃꯔꯥꯡ ꯈꯤꯇꯪ ꯊꯥꯛꯑꯒꯦ ꯌꯥꯔꯦ ꯑꯩꯅ ꯄꯦꯟꯁꯤꯗ ꯁꯨꯃꯥꯏꯅ ꯇꯧꯔꯕꯅꯤꯅ ꯁꯨꯃꯥꯏꯅ ꯍꯩꯖꯤꯜꯂꯒꯦ ꯁꯤꯅ ꯋꯥꯏ ꯁꯪꯉꯦꯅ ꯇꯧꯅꯤ ꯂꯣꯏꯔꯦ ꯘꯤ ꯈꯤꯇꯪ ꯑꯃ ꯊꯥꯛꯆꯜꯂꯒꯦ ꯁꯣꯛ ꯇꯧꯔꯤꯉꯩꯁꯤꯗ ꯌꯥꯔꯦ ꯁꯤꯡꯈꯩ ꯊꯥꯛꯑ ꯃꯅꯝ ꯅꯨꯡꯁꯤꯔꯅꯤ ꯍꯣꯏ ꯑꯃꯨꯛꯇꯪ ꯑꯣꯠꯀꯦ ꯆꯣꯡꯉꯦ ꯊꯨꯝꯁꯦ ꯈꯤꯇꯪ ꯊꯥꯛꯑꯒꯦ ꯑꯩ ꯇꯛ ꯂꯥꯎ ꯂꯪꯈ꯭ꯔꯦ ꯌꯥꯝ ꯊꯥꯛꯆꯜꯂꯣꯏ ꯌꯥꯛꯑꯒ ꯎꯇꯤꯗꯗꯤ ꯅꯨꯡꯉꯥꯏꯇꯦ ꯀꯥꯡꯉꯧꯁꯤꯗꯤ ꯉꯥꯛꯇꯪ ꯊꯝꯈꯤꯒꯦ ꯑꯗꯨꯒ ꯎꯇꯤꯁꯤꯗꯤ ꯂꯣꯏꯁꯜꯂꯒꯦ ꯐꯗꯤꯒꯣꯝ ꯊꯥꯛꯑꯒ ꯐꯗꯤꯒꯣꯝ ꯊꯥꯛꯆꯜꯂꯦ ꯂꯣꯏꯁꯜꯂꯦ ꯃꯩ ꯃꯨꯠꯊꯠꯈ꯭ꯔꯦ ꯂꯣꯏꯁꯜꯂꯦ ꯎꯇꯤꯒꯤ ꯊꯨꯝ ꯊꯥꯛꯆꯜꯂꯒꯦ ꯉꯥꯛꯇꯪ ꯑꯣꯠꯂꯒ ꯂꯣꯏꯁꯜꯂꯒꯦ ꯑꯗꯨꯒ ꯉꯥꯛꯇꯪ ꯑꯣꯠꯈꯤꯅꯤ ꯊꯨꯝ ꯊꯥꯛꯄꯒꯤ ꯑꯃꯨꯛꯇꯪ ꯑꯣꯠꯂꯒꯦ ꯁꯨꯃꯥꯏꯅ ꯀꯪꯁꯜꯂꯛꯑꯦ ꯃꯍꯤꯁꯤꯁꯨ ꯑꯃꯨꯛꯇꯪ ꯑꯣꯠꯂꯒ ꯌꯥꯔꯦ ꯀꯪꯁꯤꯜꯂꯦ ꯀꯩꯅꯣ ꯇꯧꯔꯒꯦ ꯐꯗꯤꯒꯣꯝ ꯊꯥꯛꯆꯜꯂꯒꯦ ꯀꯥꯡꯍꯧꯁꯦ ꯃꯨꯜꯂꯦ ꯂꯣꯏꯔꯦ ꯃꯩ ꯃꯨꯠꯊꯠꯂꯦ ꯄꯨꯡꯂꯣꯏ ꯂꯣꯏꯁꯜꯂꯦ ꯆꯥꯛ ꯂꯣꯏꯔꯕꯅꯤꯅ ꯍꯧꯖꯤꯛ ꯏꯟꯁꯥꯡ ꯊꯤꯔꯒꯦ ꯎꯇꯤꯁꯦ ꯍꯥꯟꯅ ꯊꯤꯔꯒꯦ ꯂꯣꯏ ꯆꯣꯡꯈ꯭ꯔꯦꯅꯦ ꯁꯨꯃꯥꯏꯅ ꯍꯩꯊꯔꯒꯦ ꯅꯠꯇ꯭ꯔꯗꯤ ꯈꯥꯕꯩ ꯃꯆꯥꯁꯤꯡ ꯀꯣꯠꯂꯗꯤ ꯌꯥꯗ꯭ꯔꯦꯕ ꯎꯇꯤ ꯍꯥꯞꯄ ꯂꯣꯏꯔꯦ ꯑꯃꯨꯛ ꯀꯥꯡꯍꯧꯁꯦ ꯑꯃꯨꯛ ꯍꯥꯞꯄꯒꯦ ꯆꯥꯛ ꯂꯣꯏꯔꯕꯅꯤꯅ ꯃꯣꯔꯣꯛ ꯃꯦꯠꯄꯁꯦ ꯎ ꯃꯣꯔꯣꯛꯀ ꯑꯩꯅ ꯉꯥꯁꯦ ꯊꯥꯛꯄ ꯆꯥꯅꯤꯡꯗꯅ ꯑꯇꯥꯎꯕ ꯂꯩꯕ ꯑꯗꯣ ꯃꯆꯦꯠ ꯑꯃ ꯊꯥꯛꯆꯜꯂꯦ ꯉꯁꯤꯒꯤꯗꯤ ꯏꯟꯖꯥꯡꯁꯦ ꯉꯥꯔꯤꯡꯈꯥ ꯀꯥꯡꯍꯧ ꯑꯃꯅꯦ ꯑꯗꯩ ꯑꯋꯥꯊꯕꯤ ꯎꯇꯤꯗꯨꯃꯅꯦ ꯑꯗ ꯃꯣꯔꯣꯛ ꯃꯦꯠꯄꯁꯤꯃꯅꯦ ꯁꯤꯅ ꯂꯣꯏꯁꯤꯟꯖꯔꯦ
ꯆꯥꯛ ꯂꯣꯏꯖꯔꯦ ꯉꯁꯤꯒꯤ ꯏꯟꯁꯥꯡ ꯃꯊꯦꯜꯗꯤ ꯉꯥꯔꯤꯡꯈꯥ ꯀꯥꯡꯍꯧ ꯑꯃ ꯎꯇꯤ ꯑꯃ ꯃꯣꯔꯣꯛ ꯃꯦꯠꯂꯦ ꯎꯇꯤ ꯊꯣꯡꯉꯗꯤ ꯃꯣꯔꯣꯛ ꯃꯦꯠꯄꯅ ꯆꯥꯅꯩꯌꯦꯅ ꯑꯗꯣ ꯉꯁꯤꯒꯤꯗꯤ ꯃꯇꯥꯡ ꯑꯁꯤꯗ ꯂꯣꯏꯁꯤꯟꯖꯔꯒꯦ ꯃꯊꯪꯒꯤ ꯚꯤꯗꯤꯑꯣꯗ ꯑꯃꯨꯛ ꯊꯦꯡꯅꯔꯁꯦ ꯃꯌꯥꯝ